ꯀꯣꯀ꯭ꯔꯣꯆ ꯖꯅꯇꯥ ꯄꯥꯔꯇꯤꯅ ꯂꯩꯕꯥꯛ ꯁꯤꯟ ꯊꯨꯡꯅ ꯈꯣꯡꯖꯪ ꯆꯪꯁꯤꯟꯕ ꯍꯧꯈ꯭ꯔꯦ, ꯑꯦꯖꯨꯀꯦꯁꯟ ꯃꯦꯅꯤꯐꯦꯁꯇꯣ ꯄꯨꯊꯣꯛꯈ꯭ꯔꯦ꯫ ꯂꯩꯕꯥꯛ ꯑꯁꯤꯗ ꯄꯥꯡꯊꯣꯛꯄ ꯃꯔꯨꯑꯣꯏꯕ ꯑꯦꯛꯖꯥꯝ ꯀꯌꯥꯗ ꯀ꯭ꯋꯦꯁꯆꯟ ꯄꯦꯄꯔ ꯂꯤꯛ ꯑꯣꯏꯗꯨꯅ ꯀꯦꯟꯗꯤꯗꯦꯠ ꯑꯃꯁꯨꯡ ꯃꯍꯩꯔꯣꯏ ꯀꯌꯥꯒꯤ ꯍꯣꯠꯅꯖꯃꯟ ꯑꯔꯦꯝꯕ ꯇꯥꯍꯟꯕꯒꯤꯗꯃꯛ ꯆꯥꯎꯅ ꯏꯔꯥꯡ ꯊꯣꯛꯂꯤꯉꯩ ꯅꯍꯥꯁꯤꯡꯒꯤ ꯑꯣꯏꯕ ꯏꯍꯧ ꯑꯃ ꯑꯣꯏꯅ ꯄꯨꯊꯣꯔꯛꯈꯤꯕ ꯀꯣꯀ꯭ꯔꯣꯆ ꯖꯅꯇꯥ ꯄꯥꯔꯇꯤꯅ ꯉꯁꯤ ꯁꯥꯕꯤꯇ꯭ꯔꯤꯕꯥꯏ ꯐꯨꯂꯦ ꯄꯨꯅꯦ ꯌꯨꯅꯤꯚꯔꯁꯤꯇꯤꯗ ꯂꯩꯕꯥꯛ ꯁꯤꯟ ꯊꯨꯡꯅ ꯆꯪꯁꯤꯟꯒꯗꯕ ꯈꯣꯡꯖꯪ ꯍꯧꯗꯣꯛꯈꯤꯕꯒ ꯂꯣꯏꯅꯅ Examination and Education Reform Manifesto ꯍꯥꯏꯅ ꯃꯤꯡꯊꯣꯟꯕ CJPꯒꯤ ꯑꯦꯖꯨꯀꯦꯁꯟ ꯃꯦꯅꯤꯐꯦꯁꯇꯣ ꯄꯨꯊꯣꯛꯈ꯭ꯔꯦ꯫ CJPꯒꯤ ꯑꯦꯖꯨꯀꯦꯁꯟ ꯃꯦꯅꯤꯐꯦꯁꯇꯣ ꯑꯁꯤꯗ ꯑꯦꯛꯖꯥꯝꯁꯤꯡ ꯀ꯭ꯋꯦꯁꯆꯟ ꯄꯦꯄꯔ ꯂꯤꯛ ꯑꯣꯏꯔꯛꯂꯤꯕꯁꯤ ꯃꯄꯨꯡ ꯐꯥꯅ ꯊꯤꯡꯕ ꯉꯝꯅꯕ ꯄꯥꯏꯈꯠꯀꯗꯕ ꯊꯕꯛ ꯊꯧꯔꯝꯁꯤꯡ ꯃꯌꯦꯛ ꯁꯦꯡꯅ ꯄꯜꯂꯤ꯫ ꯊꯕꯛ ꯊꯧꯔꯝꯁꯤꯡꯒꯤ ꯃꯅꯨꯡꯗ ꯏꯟꯗꯤꯌꯥꯒꯤ ꯑꯦꯛꯖꯥꯝ ꯁꯤꯁꯇꯦꯝ ꯁꯦꯝꯗꯣꯛꯇꯨꯅ ꯀꯔꯤꯒꯨꯝꯕ ꯀ꯭ꯋꯦꯁꯆꯟ ꯄꯦꯄꯔ ꯂꯤꯛ ꯑꯣꯏꯔꯛꯄ ꯊꯣꯛꯂꯕꯗꯤ ꯄꯥꯡꯊꯣꯛꯂꯤꯕ ꯑꯦꯛꯖꯥꯝ ꯑꯗꯨꯒꯤ ꯃꯀꯣꯛ ꯊꯣꯡꯕ ꯑꯣꯐꯤꯁꯤꯌꯦꯜꯁꯤꯡꯗ ꯄꯤꯒꯗꯕ ꯆꯩꯔꯥꯛ ꯃꯌꯦꯛ ꯁꯦꯡꯅ ꯄꯨꯊꯣꯛꯄ, ꯑꯦꯛꯖꯥꯝ ꯄꯥꯡꯊꯣꯛꯂꯕ ꯃꯇꯨꯡ ꯑꯀꯛꯅꯕ ꯃꯇꯝ ꯑꯃꯒꯤ ꯃꯅꯨꯡꯗ ꯑꯦꯛꯖꯥꯝꯒꯤ ꯔꯤꯖꯜꯠ ꯂꯥꯎꯊꯣꯛꯍꯟꯕ, ꯑꯦꯛꯖꯥꯝꯒꯤ ꯀ꯭ꯋꯦꯁꯆꯟ ꯄꯦꯄꯔ ꯅꯠꯇ꯭ꯔꯒ ꯑꯟꯁꯔ ꯄꯦꯄꯔ ꯄꯨꯊꯣꯛ ꯄꯨꯁꯤꯟ ꯇꯧꯕꯗ ꯑꯍꯦꯟꯕ ꯁꯦꯀ꯭ꯌꯨꯔꯤꯇꯤ ꯁꯤꯖꯤꯟꯅꯕ ꯑꯃꯁꯨꯡ ꯑꯦꯛꯖꯥꯝꯒ ꯃꯔꯤ ꯂꯩꯅꯕ ꯊꯕꯛ ꯊꯧꯔꯝꯁꯤꯡꯗ ꯑꯁꯣꯏꯕ ꯌꯥꯎꯔꯛꯂꯕꯗꯤ ꯃꯔꯤ ꯂꯩꯅꯕ ꯃꯤꯅꯤꯁꯇꯔ ꯑꯃꯗꯤ ꯑꯣꯐꯤꯁꯤꯌꯦꯜ ꯈꯨꯗꯤꯡꯃꯛ ꯄꯥꯔꯂꯤꯌꯥꯃꯦꯟꯠꯇ ꯃꯈꯣꯏꯒꯤ ꯑꯁꯣꯏꯕꯁꯤꯡ ꯑꯗꯨ ꯇꯉꯥꯏ ꯐꯗꯅ ꯐꯣꯡꯗꯣꯛꯍꯟꯕ ꯑꯃꯁꯨꯡ ꯑꯦꯀꯥꯎꯟꯇꯦꯕꯤꯂꯤꯇꯤ ꯂꯧꯍꯟꯒꯗꯕꯅꯤ ꯍꯥꯏꯕ ꯋꯥꯐꯝꯁꯤꯡ ꯌꯥꯎꯔꯤ꯫ CJPꯒꯤ ꯂꯨꯆꯤꯡꯕ ꯑꯚꯤꯖꯤꯠ ꯗꯤꯞꯀꯦꯅ ꯐꯣꯡꯗꯣꯛꯈꯤꯕꯗ, ꯄꯨꯅꯦꯗꯒꯤ ꯍꯧꯗꯣꯛꯂꯤꯕ ꯈꯣꯡꯖꯪ ꯑꯁꯤ ꯇꯣꯉꯥꯟ ꯇꯣꯉꯥꯟꯕ ꯁꯤꯇꯤ ꯀꯌꯥꯗ ꯆꯪꯁꯤꯜꯂꯒ ꯑꯔꯣꯏꯕꯗ ꯖꯟꯇꯔ ꯃꯟꯇꯔꯗ ꯅꯍꯥꯁꯤꯡꯅ ꯏꯟꯗꯤꯌꯥꯒꯤ ꯑꯦꯖꯨꯀꯦꯁꯟ ꯁꯤꯁꯇꯦꯝ ꯀꯟꯅꯅꯕꯒꯤꯗꯃꯛꯇ ꯑꯃꯠꯇ ꯑꯣꯏꯕꯒꯤ ꯈꯣꯜꯂꯥꯎ ꯂꯥꯎꯗꯨꯅ ꯂꯣꯏꯁꯤꯟꯒꯅꯤ ꯍꯥꯏꯈꯤ꯫